ꯄꯥꯔꯤ ꯏꯃꯣꯝ ꯃꯨꯛꯕꯥꯡꯅ ꯌꯦꯡꯕꯤꯔꯤꯕ ꯃꯌꯥꯝ ꯄꯨꯝꯅꯃꯛꯄꯨ ꯏꯀꯥꯏ ꯈꯨꯝꯅꯖꯔꯤ꯫ ꯉꯁꯤ ꯃꯌꯥꯝꯒꯤ ꯃꯐꯝꯗ ꯋꯥꯐꯝ ꯈꯔ ꯊꯝꯖꯒꯦ ꯍꯥꯏꯅ ꯚꯤꯗꯤꯑꯣ ꯑꯃꯨꯛꯀ ꯁꯦꯝꯖꯒꯦ ꯍꯥꯏꯅ ꯚꯤꯗꯤꯑꯣ ꯑꯃ ꯁꯦꯝꯖꯔꯤ꯫ ꯑꯗꯨꯗꯤ ꯏꯆꯤꯟ ꯏꯅꯥꯎꯁꯤꯡ, ꯑꯩꯅ ꯁꯦꯝꯖꯗꯣꯔꯤꯕ ꯚꯤꯗꯤꯑꯣꯁꯤꯒ ꯑꯩꯅ ꯍꯥꯏꯖꯗꯣꯔꯤꯕ ꯋꯥꯐꯝꯁꯦ ꯋꯥꯐꯝ ꯑꯍꯨꯝꯈꯛꯅꯤ꯫ ꯑꯗꯨꯒꯤ ꯇꯣꯄꯤꯛꯁꯦ ꯑꯍꯨꯝꯅꯤ꯫ ꯑꯗꯨꯗꯤ ꯀꯩ ꯀꯩꯅꯣ ꯍꯥꯏꯕꯗ, ꯍꯟꯗꯛ ꯀꯪꯂꯩꯄꯥꯛꯇ ꯊꯣꯛꯈꯤꯕ ꯊꯧꯗꯣꯛꯁꯤꯒ ꯊꯋꯥꯏꯅ ꯄꯣꯟꯊꯥ ꯑꯣꯏꯈ꯭ꯔꯕ ꯑꯊꯧꯕꯁꯤꯡꯒꯤ ꯃꯔꯝꯗ ꯋꯥꯐꯝ ꯈꯔ ꯊꯝꯖꯒꯦ꯫ ꯑꯅꯤꯁꯨꯕꯗ, ꯅꯍꯥꯟ ꯉꯔꯥꯡ ꯇꯧꯈꯤꯕ ꯑꯩꯈꯣꯏꯒꯤ ꯀꯪꯂꯩꯄꯥꯛꯇ ꯏꯃꯥ ꯃꯩꯔꯥ ꯄꯥꯏꯕꯤꯁꯤꯡꯅ ꯃꯩꯇꯩ ꯂꯩꯄꯥꯛꯁꯤꯕꯨ ꯉꯥꯛꯅ ꯁꯦꯟꯅ ꯍꯣꯠꯅꯕꯗ ꯏꯃꯥ ꯃꯩꯔꯥ ꯄꯥꯏꯕꯤꯁꯤꯡꯗ ꯔꯦꯄꯤꯗ ꯑꯦꯛꯁꯟ ꯐꯣꯔꯁꯁꯤꯡꯅ ꯇꯧꯕꯤꯕ ꯃꯑꯣꯡ ꯃꯇꯧ꯫ ꯑꯍꯨꯝꯁꯨꯕꯗ, ꯑꯃꯤꯠ ꯁꯥꯍꯒꯤ ꯃꯊꯛꯇ ꯋꯥꯐꯝ ꯈꯔꯒ, ꯋꯥꯐꯝ ꯑꯍꯨꯝꯁꯦ ꯊꯝꯖꯒꯦ ꯍꯥꯏꯅ ꯚꯤꯗꯤꯑꯣꯁꯦ ꯁꯦꯝꯖꯕꯅꯤ꯫ ꯑꯗꯣ ꯑꯩꯒꯤ ꯚꯤꯗꯤꯑꯣꯁꯤꯒ ꯑꯩꯅ ꯑꯩꯒꯤ ꯑꯣꯏꯕ ꯋꯥꯐꯝ, ꯑꯩꯒꯤ ꯊꯃꯣꯏꯒꯤ ꯑꯣꯏꯕ ꯍꯥꯏꯖꯅꯤꯡꯕ ꯋꯥꯍꯩ ꯈꯔ ꯃꯌꯥꯝꯗ ꯍꯥꯏꯖꯒꯦ ꯍꯥꯏꯅ ꯚꯤꯗꯤꯑꯣꯁꯦ ꯁꯦꯝꯖꯕꯅꯤ꯫ ꯑꯁꯤꯒ ꯚꯤꯗꯤꯑꯣꯁꯤꯒ ꯑꯁꯣꯏ ꯑꯔꯥꯟ ꯌꯥꯎꯔꯒꯁꯨ ꯃꯌꯥꯝꯒꯤ ꯃꯣꯠꯇꯣ ꯁꯨꯝ ꯀꯃꯦꯟꯗ ꯑꯁꯨꯝ ꯍꯥꯏꯕꯤꯔꯛꯑꯣ꯫ ꯑꯩꯁꯨ ꯑꯩꯒꯤ ꯃꯥꯏꯀꯩꯗꯒꯤ ꯑꯁꯣꯏꯕꯗꯣ ꯀꯩꯅꯣ ꯑꯩꯁꯨ ꯑꯁꯨꯝ ꯌꯦꯡꯖꯒꯦ꯫ ꯑꯗꯣ ꯃꯌꯥꯝꯒꯤ ꯃꯐꯝꯗ ꯊꯝꯅꯤꯡꯕ ꯋꯥꯐꯝꯁꯤꯗꯤ ꯚꯤꯗꯤꯑꯣꯁꯤꯒꯤ ꯃꯥꯏꯀꯩꯗꯒꯤ ꯊꯝꯖꯕꯅꯤ꯫ ꯑꯗꯣ ꯑꯍꯥꯟꯕꯃꯛꯇꯗ ꯑꯩꯅ ꯍꯥꯏꯖꯒꯗꯧꯔꯤꯕ ꯋꯥꯐꯝꯁꯤꯗꯤ, ꯍꯟꯗꯛ ꯀꯪꯂꯩꯄꯥꯛꯇ ꯊꯣꯛꯈꯤꯕ ꯊꯧꯗꯣꯛꯁꯤꯒ ꯃꯌꯥꯝ ꯄꯨꯝꯅꯃꯛꯁꯦ ꯌꯥꯝ ꯋꯥꯅꯅ, ꯌꯥꯝ ꯅꯨꯡꯉꯥꯏꯅꯗꯅ ꯂꯩ꯫ ꯑꯗꯨꯒꯤ ꯃꯊꯛꯇ ꯀꯪꯂꯩꯄꯥꯛꯁꯤꯒ ꯑꯋꯥ ꯑꯅꯥ ꯇꯥꯔꯤꯕ ꯏꯆꯤꯟ ꯏꯅꯥꯎ ꯃꯌꯥꯝ, ꯑꯩꯈꯣꯏꯒꯤ ꯏꯔꯝꯗꯝ ꯃꯅꯤꯄꯨꯔꯁꯤꯒ ꯇꯣꯈꯥꯏ ꯇꯥꯅꯕ ꯁꯦꯄꯔꯦꯠ ꯑꯦꯗꯃꯤꯅꯤꯁꯇ꯭ꯔꯦꯁꯟ ꯂꯥꯛꯅꯕ ꯍꯥꯏꯅ ꯃꯌꯥꯝ ꯃꯣꯏꯅ ꯇꯧꯔꯤꯕ ꯃꯇꯧꯁꯤꯒ, ꯑꯩꯈꯣꯏꯒꯤ ꯃꯤꯇꯩ ꯑꯊꯧꯕꯁꯤꯡꯅ ꯊꯋꯥꯏ ꯊꯥꯗꯣꯛꯈꯤꯕ, ꯊꯋꯥꯏ ꯀꯠꯊꯣꯛꯈꯤꯕ ꯃꯌꯥꯝꯗꯣ, ꯑꯗꯨꯒꯤ ꯃꯊꯛꯇ ꯋꯥꯐꯝꯁꯦ ꯊꯝꯒꯦ ꯍꯥꯏꯅꯁꯨ ꯍꯥꯏꯖꯈ꯭ꯔꯦ꯫ ꯑꯩꯈꯣꯏ ꯃꯤꯇꯩ ꯃꯌꯥꯝꯁꯤꯕꯨ ꯀꯟꯕꯤꯅꯕ, ꯑꯩꯈꯣꯏ ꯀꯪꯂꯩꯄꯥꯛꯁꯤꯕꯨ ꯀꯟꯕꯤꯅꯕ, ꯑꯩꯈꯣꯏ ꯃꯤꯇꯩꯁꯤꯡꯁꯦ ꯃꯤꯅ ꯍꯦꯟꯖꯟꯕ ꯌꯥꯗꯦ, ꯃꯤꯇꯩ ꯏꯆꯤꯟ ꯏꯅꯥꯎ ꯃꯌꯥꯝꯒꯤꯗꯃꯛꯇ ꯑꯩꯈꯣꯏ ꯂꯩ ꯍꯥꯏꯅ ꯆꯣꯡꯊꯣꯛꯑꯒ, ꯃꯁꯥ ꯃꯁꯥꯒꯤ ꯃꯌꯨꯝ ꯊꯥꯗꯣꯛꯑꯝꯃꯒ, ꯃꯁꯥ ꯃꯁꯥꯒꯤ ꯐꯦꯃꯤꯂꯤ ꯊꯥꯗꯣꯛꯑꯝꯃꯒ, ꯃꯌꯥꯝꯅ ꯍꯦꯜꯂꯤ, ꯃꯤꯇꯩ ꯂꯩꯄꯥꯛꯅ ꯍꯦꯜꯂꯤ, ꯏꯃꯥ ꯂꯩꯄꯥꯛꯅ ꯍꯦꯜꯂꯤ, ꯑꯩꯈꯣꯏ ꯃꯤꯇꯩꯅ ꯍꯦꯜꯂꯤ ꯍꯥꯏꯅ ꯃꯤꯇꯩ ꯏꯆꯤꯟ ꯏꯅꯥꯎꯒꯤꯗꯃꯛꯇ ꯊꯋꯥꯏ ꯊꯥꯗꯣꯛꯈꯤꯕ ꯑꯊꯧꯕ ꯃꯌꯥꯝꯕꯨ ꯏꯀꯥꯏ ꯈꯨꯝꯅꯖꯔꯤ꯫ ꯑꯗꯣ ꯑꯊꯧꯕ ꯃꯌꯥꯝꯗꯨꯕꯨ ꯄꯣꯛꯄꯤꯕ ꯄꯂꯦꯝ ꯄꯟꯊꯧꯕꯁꯨ ꯏꯀꯥꯏ ꯈꯨꯝꯅꯖꯔꯤ꯫ ꯂꯣꯏꯅ ꯂꯣꯏꯅꯅ ꯑꯊꯧꯕꯁꯤꯡꯗꯨꯒꯤ ꯌꯨꯝꯒꯤ ꯐꯦꯃꯤꯂꯤ ꯃꯦꯝꯕꯔ ꯃꯌꯥꯝ ꯄꯨꯝꯅꯃꯛꯄꯨꯁꯨ ꯏꯀꯥꯏ ꯈꯨꯝꯅꯖꯔꯤ꯫ ꯑꯗꯨꯗꯤ ꯑꯩꯅ ꯍꯥꯏꯖꯒꯗꯕ ꯋꯥꯐꯝꯗꯤ ꯑꯩꯈꯣꯏꯒꯤ ꯁ꯭ꯇꯦꯠ ꯒꯚꯔꯟꯃꯦꯟꯠꯒꯤ ꯃꯊꯛꯇ, ꯑꯩꯈꯣꯏꯒꯤ ꯄꯥꯕꯨꯡ ꯕꯤꯔꯦꯟꯒꯤ ꯃꯊꯛꯇ ꯋꯥꯐꯝꯁꯦ ꯊꯝꯖꯒꯦ꯫ ꯀꯪꯂꯩꯄꯥꯛꯁꯤꯒ ꯑꯋꯥ ꯑꯅꯥ ꯇꯥꯔꯤꯕꯁꯦ ꯃꯇꯝ ꯑꯃ ꯅꯠꯇ꯭ꯔ ꯑꯃꯗꯗꯤ ꯏꯪ ꯇꯞꯄꯛꯀꯅꯤ꯫ ꯈꯔꯗꯤ ꯀꯨꯏꯅ ꯆꯪꯒꯅꯤ, ꯆꯪꯒꯗꯕ ꯃꯇꯧꯗꯤ ꯃꯥꯟꯁꯤꯜꯂꯛꯑꯦ꯫ ꯀꯩꯒꯤꯅꯣ ꯍꯥꯏꯕꯗ ꯑꯁꯤꯐꯥꯎ ꯍꯧꯖꯤꯛ ꯐꯥꯎꯕ ꯄ꯭ꯔꯥꯏꯝ ꯃꯤꯅꯤꯁꯇꯔ ꯍꯣꯏꯅ ꯃꯤꯠꯌꯦꯡ ꯆꯪꯗꯕꯅꯤꯅ꯫ ꯑꯗꯣ ꯑꯩꯅ ꯑꯗꯨ ꯋꯥꯔꯤꯗꯣ ꯅꯠꯇꯦ, ꯑꯩꯅ ꯍꯥꯏꯖꯅꯤꯡꯕ ꯃꯦꯟ ꯋꯥꯐꯝꯗꯤ ꯀꯪꯂꯩꯄꯥꯛꯁꯤꯒ ꯑꯋꯥ ꯑꯅꯥ ꯇꯥꯕꯗ ꯑꯊꯧꯕ ꯃꯌꯥꯝꯅ ꯊꯋꯥꯏꯅ ꯄꯣꯟꯊꯥ ꯑꯣꯏꯈꯤꯕ ꯑꯩꯈꯣꯏ ꯑꯊꯧꯕ ꯃꯌꯥꯝꯕꯨ ꯃꯇꯝ ꯈꯨꯗꯤꯡꯃꯛꯇ ꯏꯀꯥꯏ ꯈꯨꯝꯅꯖꯔꯤ꯫ ꯑꯗꯨ ꯏꯀꯥꯏ ꯈꯨꯝꯅꯕꯁꯨ ꯑꯁꯨꯝ ꯄꯤꯔꯤ꯫ ꯑꯗꯨ ꯑꯣꯏꯔꯒꯁꯨ ꯑꯩꯅ ꯍꯥꯏꯖꯅꯤꯡꯕ ꯋꯥꯐꯝꯗꯤ, ꯃꯇꯝ ꯍꯌꯦꯡ ꯀꯣꯟꯅ ꯂꯥꯛꯀꯗꯣꯏꯕ ꯇꯨꯡꯗ ꯍꯧꯔꯛꯀꯗꯕ ꯖꯦꯅꯦꯔꯦꯁꯟ ꯃꯌꯥꯝꯅ, ꯑꯩꯈꯣꯏꯒꯤ ꯏꯆꯥ ꯏꯁꯨ ꯍꯧꯔꯛꯀꯗꯕ ꯃꯤꯇꯩ ꯃꯌꯥꯝꯅ, ꯃꯌꯥꯝꯗꯨꯕꯨ ꯈꯪꯅꯕ, ꯑꯊꯧꯕ ꯃꯌꯥꯝꯗꯨꯕꯨ ꯃꯇꯝ ꯈꯨꯗꯤꯡꯃꯛꯇ ꯅꯤꯡꯁꯤꯡꯅꯕ, ꯑꯊꯧꯕ ꯃꯌꯥꯝꯁꯤꯡꯗꯨꯒꯤ ꯃꯦꯃꯣꯔꯤꯌꯦꯜ ꯑꯣꯏꯕ ꯅꯤꯡꯁꯤꯡ ꯊꯧꯔꯝꯒꯨꯝꯕ ꯀꯔꯝꯕ ꯃꯑꯣꯡꯗ ꯀꯃꯥꯏꯅ ꯇꯧꯔꯒ ꯄꯥꯕꯨꯡ ꯍꯣꯏꯅ ꯈꯟꯕꯤꯔꯒ, ꯃꯅꯤꯄꯨꯔ ꯄ꯭ꯔꯖꯥ ꯃꯌꯥꯝꯅ ꯈꯟꯕꯤꯔꯒ, ꯃꯤꯇꯩ ꯃꯌꯥꯝꯅ ꯈꯟꯕꯤꯔꯒ, ꯀꯔꯝꯕ ꯃꯑꯣꯡꯗ ꯇꯧꯔꯒ ꯑꯩꯈꯣꯏꯒꯤ ꯍꯧꯖꯤꯛ ꯍꯟꯗꯛꯀꯤ ꯃꯇꯥꯡꯁꯤꯒ ꯂꯩꯈꯤꯗ꯭ꯔꯕ ꯑꯩꯈꯣꯏꯒꯤ ꯊꯋꯥꯏꯅ ꯄꯣꯟꯊꯥ ꯑꯣꯏꯈ꯭ꯔꯕ ꯑꯊꯧꯕ ꯃꯌꯥꯝꯗꯨꯕꯨ ꯃꯇꯝ ꯈꯨꯗꯤꯡꯃꯛꯇ ꯅꯤꯡꯁꯤꯡꯅ ꯑꯩꯈꯣꯏ ꯃꯤꯇꯩ ꯃꯌꯥꯝꯅ ꯏꯀꯥꯏ ꯈꯨꯝꯅꯕ ꯎꯠꯅꯕ, ꯍꯧꯔꯛꯄ ꯑꯉꯥꯡ ꯃꯌꯥꯝ, ꯍꯧꯔꯛꯀꯗꯧꯕ ꯖꯦꯅꯦꯔꯦꯁꯟ ꯃꯌꯥꯝꯅꯁꯨ ꯁꯨꯝ ꯈꯪꯅꯕ, ꯆꯍꯤ ꯆꯍꯤꯒꯤ ꯃꯈꯣꯏꯒꯤ ꯑꯩꯈꯣꯏ ꯑꯊꯧꯕꯁꯤꯡꯗꯨꯒꯤꯗꯃꯛꯇ ꯑꯣꯏꯅ ꯇꯧꯒꯗ꯭ꯔꯥ, ꯅꯠꯇ꯭ꯔꯒ ꯀꯔꯝꯕ ꯃꯑꯣꯡꯗ ꯇꯧꯗꯣꯏꯅꯣ, ꯃꯌꯥꯝꯗꯨꯕꯨ ꯀꯥꯎꯕꯤꯗꯅ, ꯀꯥꯎꯗꯤ ꯀꯥꯎꯔꯣꯏ ꯃꯌꯥꯝꯅ, ꯀꯥꯎꯗ꯭ꯔꯒꯁꯨ ꯃꯌꯥꯝꯅ ꯃꯇꯝ ꯈꯨꯗꯤꯡꯃꯛꯇ ꯑꯁꯨꯝ ꯅꯤꯡꯁꯤꯡꯅꯕ, ꯏꯆꯥ ꯏꯁꯨꯅ ꯍꯧꯔꯛꯄꯗ ꯑꯁꯨꯝ ꯈꯪꯅꯕ, ꯑꯁꯤ ꯑꯊꯧꯕ ꯃꯌꯥꯝ ꯑꯩꯈꯣꯏꯒꯤ ꯃꯅꯤꯄꯨꯔꯁꯤꯒ ꯃꯇꯝ ꯑꯃꯗ ꯃꯩꯇꯩ ꯉꯥꯛꯅꯕ, ꯑꯩꯈꯣꯏ ꯀꯪꯂꯩꯄꯥꯛꯁꯦ ꯉꯥꯛꯅꯕ ꯃꯤꯇꯩ ꯃꯌꯥꯝꯒꯤꯗꯃꯛꯇꯅꯤ ꯍꯥꯏꯅ ꯊꯋꯥꯏ ꯀꯠꯊꯣꯛꯈꯤꯕ ꯃꯌꯥꯝꯗꯨꯅꯤ ꯍꯥꯏꯅ ꯈꯪꯅꯕ ꯀꯔꯝꯕ ꯃꯑꯣꯡꯗ ꯇꯧꯔꯒꯗꯤ ꯃꯌꯥꯝꯗꯨꯒꯤ, ꯑꯊꯧꯕ ꯃꯌꯥꯝꯗꯣ ꯃꯇꯝ ꯈꯨꯗꯤꯡꯃꯛꯇ ꯅꯤꯡꯁꯤꯡꯅ ꯑꯩꯈꯣꯏꯅ ꯏꯀꯥꯏ ꯈꯨꯝꯅꯕ, ꯏꯆꯥ ꯏꯁꯨꯅꯁꯨ ꯃꯇꯝ ꯈꯨꯗꯤꯡꯃꯛꯇ ꯏꯀꯥꯏ ꯈꯨꯝꯅꯅꯕ ꯀꯔꯝꯕ ꯃꯑꯣꯡꯗ ꯇꯧꯔ ꯐꯒꯅꯤ? ꯑꯩꯈꯣꯏ ꯃꯅꯤꯄꯨꯔ ꯄ꯭ꯔꯖꯥ ꯃꯌꯥꯝꯗꯁꯨ ꯑꯩꯅ ꯍꯪꯖꯔꯤ꯫ ꯑꯗꯨꯗꯒꯤꯗꯤ ꯑꯩꯈꯣꯏ ꯃꯤꯇꯩ ꯃꯌꯥꯝ, ꯏꯟꯗꯤꯌꯥꯒꯤ ꯋꯥꯡꯃꯗ ꯂꯩꯔꯤꯕ, ꯏꯟꯗꯤꯌꯥ ꯃꯅꯨꯡꯗ ꯂꯩꯔꯤꯕ, ꯃꯅꯤꯄꯨꯔꯗ ꯂꯩꯔꯤꯕ, ꯑꯁꯥꯝꯗ ꯂꯩꯔꯤꯕ, ꯍꯣꯖꯥꯏꯗ ꯂꯩꯕ ꯑꯩꯈꯣꯏ ꯃꯤꯇꯩ ꯃꯌꯥꯝꯗꯁꯨ ꯑꯩꯅ ꯁꯤ ꯋꯥꯐꯝꯁꯦ ꯑꯁꯨꯝ ꯑꯩꯒꯤ ꯃꯥꯏꯀꯩꯗꯒꯤ ꯍꯥꯏꯖꯅꯤꯡꯅ ꯁꯤ ꯋꯥꯐꯝꯁꯦ ꯊꯝꯖꯕꯅꯤ꯫ ꯑꯗꯣ ꯀꯔꯝꯕ ꯑꯩꯗꯤ ꯑꯁꯤꯒꯤ ꯃꯔꯝꯗ ꯗꯥꯏꯔꯦꯛ ꯑꯣꯏꯅ ꯍꯥꯏꯕꯗꯣ ꯉꯝꯗꯦ, ꯍꯩꯁꯨ ꯍꯩꯖꯗꯦ, ꯀꯃꯥꯏꯅ ꯍꯥꯏꯗꯣꯏꯅꯣ ꯈꯪꯗꯕꯅꯤꯅ ꯑꯗꯨꯗꯨꯅ ꯃꯌꯥꯝꯗꯨꯕꯨ ꯀꯥꯎꯗꯅꯕ ꯍꯥꯏꯅ ꯑꯩꯒꯤ ꯃꯥꯏꯀꯩꯗꯒꯤ ꯊꯝꯍꯟꯅꯤꯡꯕꯗꯒꯤ, ꯀꯥꯎꯗꯤ ꯃꯌꯥꯝꯅꯁꯨ ꯀꯥꯎꯔꯣꯏ, ꯑꯗꯨ ꯑꯣꯏꯔꯒꯁꯨ ꯇꯣꯉꯥꯟꯅ ꯃꯦꯃꯣꯔꯤꯌꯦꯜ ꯑꯃ ꯑꯣꯏꯅ ꯃꯈꯣꯏ, ꯑꯩꯈꯣꯏ ꯑꯊꯧꯕ ꯃꯌꯥꯝꯗꯨꯒꯤꯗꯃꯛꯇꯅꯤ ꯍꯥꯏꯅ ꯇꯣꯉꯥꯟꯕ ꯅꯤꯡꯁꯤꯡ ꯊꯧꯔꯝꯒꯨꯝꯕ ꯀꯔꯤꯒꯨꯝꯕ ꯑꯃꯈꯛ ꯃꯌꯥꯝꯅ ꯈꯟꯅ ꯅꯩꯅꯕꯤꯔꯒ, ꯑꯩꯈꯣꯏ ꯄꯥꯕꯨꯡ ꯕꯤꯔꯦꯟ ꯍꯣꯏꯅꯁꯨ ꯈꯟꯅ ꯅꯩꯅꯕꯤꯔꯒ ꯑꯁꯤꯒꯤ ꯋꯥꯐꯝꯁꯦ ꯑꯩꯅ ꯊꯝꯖꯒꯦ ꯍꯥꯏꯅ ꯚꯤꯗꯤꯑꯣꯁꯦ ꯁꯦꯝꯖꯕꯅꯤ꯫ ꯑꯊꯧꯕ ꯃꯌꯥꯝꯕꯨ ꯃꯇꯝ ꯈꯨꯗꯤꯡꯃꯛꯇ ꯏꯀꯥꯏ ꯈꯨꯝꯅꯖꯔꯤ꯫ ꯑꯁꯤ ꯋꯥꯐꯝꯁꯤꯃꯗꯤ ꯊꯝꯖꯔꯦ꯫ ꯑꯗꯨꯒ ꯑꯅꯤꯁꯨꯕ ꯋꯥꯐꯝꯅ, ꯑꯩꯈꯣꯏꯒꯤ ꯍꯥꯟꯅ ꯉꯔꯥꯡ ꯊꯣꯛꯏꯕ ꯀ꯭ꯋꯥꯀꯩꯊꯦꯜꯗ ꯑꯩꯈꯣꯏ ꯏꯃꯥ ꯃꯩꯔꯥ ꯄꯥꯏꯕꯤ ꯃꯌꯥꯝ ꯑꯃꯅ ꯉꯥꯛꯄ ꯊꯣꯛꯂꯛꯄ, ꯃꯤꯇꯩ ꯀꯪꯂꯩꯄꯥꯛꯁꯤꯒ ꯑꯋꯥ ꯑꯅꯥ ꯇꯥꯔꯤꯕꯁꯤ ꯏꯃꯥ ꯃꯩꯔꯥ ꯄꯥꯏꯕꯤ ꯃꯌꯥꯝꯅ ꯌꯥꯝꯅ ꯑꯆꯧꯕ ꯊꯧꯗꯥꯡ ꯑꯃ ꯂꯧꯔꯒ, ꯃꯤꯇꯩꯒꯤ ꯑꯩꯈꯣꯏꯒꯤ ꯂꯩꯕꯥꯛ, ꯀꯪꯂꯩꯄꯥꯛ, ꯁꯅꯥ ꯂꯩꯄꯥꯛꯁꯤꯕꯨ ꯑꯩꯈꯣꯏ ꯏꯃꯥ ꯃꯩꯔꯥ ꯄꯥꯏꯕꯤ ꯃꯌꯥꯝꯅ ꯑꯆꯧꯕ ꯊꯧꯗꯥꯡ ꯑꯃ ꯂꯧꯔꯒ, ꯑꯌꯨꯛ ꯅꯨꯡꯊꯤꯟ ꯅꯨꯡꯗꯥꯡ ꯈꯪꯗꯈꯩ, ꯑꯍꯤꯡ ꯈꯪꯗꯈꯩ, ꯅꯣꯡꯖꯨ ꯅꯨꯡꯁꯥ ꯈꯪꯗꯈꯩꯒꯤ ꯉꯥꯛꯅ ꯁꯦꯟꯅ ꯂꯩꯔꯤꯕꯅꯤ꯫ ꯃꯆꯥ ꯃꯌꯥꯝꯁꯤꯕꯨ, ꯏꯆꯥꯁꯤꯡꯁꯦ ꯁꯣꯛꯄ ꯌꯥꯗꯦ ꯍꯥꯏꯅ ꯏꯃꯥꯁꯤꯡꯅ ꯑꯁꯦ ꯑꯋꯥ ꯑꯅꯥ ꯊꯤꯔꯒꯒꯤ ꯑꯁꯤꯒꯤ ꯃꯇꯥꯡꯁꯤꯒ ꯉꯔꯥꯡ ꯇꯧꯔꯤꯕ ꯊꯧꯗꯣꯛꯇꯣ ꯃꯌꯥꯝꯅꯁꯨ ꯂꯣꯏꯅ ꯎꯔꯝꯃꯅꯤ꯫ ꯑꯗꯨꯃꯥꯏꯅ ꯏꯃꯥꯁꯤꯡꯗ ꯊꯥꯡꯉꯩꯁꯦꯡꯅ ꯑꯣꯟꯁꯤꯜꯂꯒ ꯑꯦꯇꯦꯛ ꯇꯧꯕꯗꯣ ꯅꯨꯡꯉꯥꯏꯖꯗꯦ, ꯄꯦꯟꯖꯗꯦ꯫ ꯏꯃꯥꯁꯤꯡꯅ ꯑꯩꯈꯣꯏ ꯃꯅꯤꯄꯨꯔꯁꯤꯕꯨ ꯏꯃꯥ ꯍꯣꯏꯅ ꯉꯥꯛꯇ꯭ꯔꯒꯗꯤ ꯃꯤꯇꯩꯁꯤꯕꯨ ꯀꯅꯥꯅ ꯉꯥꯛꯄꯤꯗꯣꯏꯅꯣ? ꯑꯗꯣ ꯑꯩꯈꯣꯏ ꯃꯤꯇꯩꯁꯦ ꯀꯟꯅꯕ ꯍꯥꯏꯅ ꯊꯣꯛꯂꯛꯄ ꯏꯃꯥꯁꯤꯡꯗ ꯑꯦꯇꯦꯛ ꯇꯧꯁꯟꯕꯁꯦ, ꯑꯁꯤꯒꯤ ꯋꯥꯐꯝꯁꯤꯃꯗꯤ ꯄꯥꯝꯖꯗꯦ꯫ ꯏꯃꯥꯁꯤꯡꯗ ꯑꯗꯨꯃꯥꯏꯅ ꯊꯥꯡꯉꯩꯁꯦꯡꯅ ꯑꯦꯇꯦꯛ ꯇꯧꯁꯜꯂꯒ ꯁꯣꯛꯄ ꯄꯟꯕ ꯃꯌꯥꯝ ꯑꯃ ꯌꯥꯎꯔꯤ꯫ ꯑꯗꯨꯗꯒꯤꯗꯤ ꯑꯩꯈꯣꯏꯅ ꯎꯕ ꯐꯪꯉꯤ, ꯅꯦꯠꯁꯟꯕ ꯈꯣꯠꯆꯟꯕ ꯈꯔ ꯑꯃꯁꯨ ꯌꯥꯎꯕ꯭ꯔꯥ ꯑꯗꯨꯃꯥꯏꯅ ꯎꯕ ꯐꯪꯉꯤ꯫ ꯑꯗꯨꯒꯨꯝꯕ ꯎꯁꯤꯠ ꯊꯑꯣꯏꯗꯕꯒꯤ ꯃꯑꯣꯡ, ꯃꯣꯏꯁꯨ ꯃꯣꯏꯒꯤ ꯗ꯭ꯌꯨꯇꯤ ꯇꯧꯔꯤꯕꯅꯤ꯫ ꯗ꯭ꯌꯨꯇꯤꯗꯨꯒꯤ ꯃꯔꯝꯗ ꯐꯕ ꯐꯠꯇꯕ ꯋꯥꯐꯝ ꯅꯠꯇꯦ ꯑꯩꯅ ꯍꯥꯏꯖꯔꯤꯕꯁꯦ꯫ ꯑꯩꯅ ꯍꯥꯏꯖꯔꯤꯕꯗꯤ ꯏꯃꯥꯁꯤꯡꯕꯨ ꯑꯗꯨꯃꯥꯏꯅ ꯑꯦꯇꯦꯛ ꯇꯧꯕꯗꯣ, ꯑꯗꯨꯒꯤ ꯋꯥꯐꯝꯗꯣ ꯄꯥꯝꯗꯦ꯫ ꯅꯣꯏꯒꯤ ꯗ꯭ꯌꯨꯇꯤ ꯐꯖꯕ ꯐꯖꯗꯕ ꯑꯩ ꯀꯩꯁꯨꯝ ꯈꯪꯗꯦ꯫ ꯑꯩꯅ ꯍꯥꯏꯗꯣꯔꯤꯕꯗꯤ ꯑꯩꯈꯣꯏ ꯏꯃꯥ ꯃꯩꯔꯥ ꯄꯥꯏꯕꯤꯁꯤꯡꯅ ꯃꯇꯝ ꯈꯨꯗꯤꯡꯃꯛꯇ ꯍꯥꯟꯅꯗꯒꯤꯁꯨ ꯅꯨꯄꯤ ꯂꯥꯟ ꯇꯧꯔꯛꯅꯁꯨ ꯂꯩꯈꯤꯕꯅꯤ꯫ ꯑꯗꯣ ꯏꯃꯥꯁꯤꯡꯒꯤ ꯃꯇꯥꯡꯗ ꯑꯗꯨꯃꯥꯏꯅ ꯊꯑꯣꯏ ꯎꯁꯤꯠꯇꯕ ꯇꯧꯕꯁꯦ ꯑꯩꯈꯣꯏ ꯄꯥꯝꯖꯗꯦ꯫ ꯏꯃꯥ ꯃꯩꯔꯥ ꯄꯥꯏꯕꯤ ꯃꯌꯥꯝꯁꯤꯅ, ꯑꯩꯈꯣꯏꯒꯤ ꯈꯨꯟ ꯈꯨꯟꯗ ꯂꯩꯔꯤꯕ ꯏꯃꯥ ꯃꯌꯥꯝꯁꯤꯅ, ꯌꯨꯝ ꯌꯨꯝꯗ ꯂꯩꯔꯤꯕ ꯏꯃꯥ ꯃꯌꯥꯝꯁꯤꯅ ꯃꯁꯥ ꯃꯁꯥꯒꯤ ꯌꯨꯝ ꯍꯤꯡꯒꯣꯜ ꯊꯥꯗꯣꯛꯑꯒ ꯃꯤꯇꯩ ꯃꯌꯥꯝꯁꯦ ꯀꯟꯅꯕ, ꯃꯤꯇꯩ ꯄ꯭ꯔꯖꯥ ꯀꯟꯅꯕ, ꯃꯤꯇꯩ ꯃꯆꯥ ꯀꯟꯅꯕ, ꯃꯤꯇꯩ ꯍꯥꯏꯕ ꯖꯥꯇꯤꯁꯦ ꯀꯟꯅꯕ ꯍꯥꯏꯅ ꯊꯣꯛꯂꯛꯄ ꯏꯃꯥ ꯃꯩꯔꯥ ꯄꯥꯏꯕꯤ ꯃꯌꯥꯝꯕꯨ ꯏꯀꯥꯏ ꯈꯨꯝꯅꯖꯔꯤ꯫ ꯃꯌꯥꯝꯁꯤꯒ ꯑꯗꯨꯒꯨꯝꯕ ꯔꯦꯄꯤꯗ ꯑꯦꯛꯁꯟ ꯀꯥꯡꯕꯨꯁꯤꯡꯅ ꯑꯗꯨꯃꯥꯏꯅ ꯇꯧꯔꯤꯕꯗꯣ, ꯔꯦꯄꯤꯗ ꯑꯦꯛꯁꯟ ꯀꯥꯡꯕꯨꯁꯤꯡꯕꯨ ꯌꯥꯝꯅ ꯄꯦꯟꯗꯕ ꯐꯣꯡꯗꯣꯛꯆꯩ ꯑꯩꯒꯤ ꯃꯥꯏꯀꯩꯗꯒꯤ꯫ ꯑꯗꯨꯒ ꯑꯍꯨꯝꯁꯨꯕ ꯋꯥꯐꯝꯅ ꯑꯩꯈꯣꯏꯒꯤ ꯔꯦꯁꯄꯦꯛꯇꯦꯕꯜ ꯑꯩꯈꯣꯏ ꯑꯣꯅꯔꯦꯕꯜ ꯑꯃꯤꯠ ꯁꯥꯍꯅ ꯊꯝꯕꯤꯔꯤꯕ ꯋꯥꯐꯝ, ꯂꯥꯟꯁꯤ ꯍꯧꯔꯛꯄ ꯃꯇꯥꯡ ꯇꯥꯡ 3ꯗꯒꯤ ꯇꯧꯔꯤꯕ ꯏꯔꯥꯡ ꯊꯧꯗꯣꯛꯁꯦ ꯇꯥꯡ 3ꯗꯒꯤ ꯍꯧꯈꯤꯕꯅꯤ꯫ ꯉꯁꯤ ꯊꯥ 3 ꯁꯨꯔꯛꯑꯦ꯫ ꯉꯁꯤꯐꯥꯎ ꯑꯋꯥ ꯑꯅꯥꯁꯦ ꯂꯣꯏꯗꯦ, ꯃꯤꯍꯥꯠ ꯃꯤꯄꯨꯟꯁꯦ ꯉꯁꯤꯐꯥꯎ ꯂꯣꯏꯗꯦ꯫ ꯑꯗꯨꯒꯩꯗꯨꯒ ꯑꯃꯤꯠ ꯁꯥꯍꯅ ꯂꯥꯛꯑꯝꯃꯤ꯫ ꯑꯃꯤꯠ ꯁꯥꯍ ꯂꯥꯛꯑꯝꯃꯒ ꯃꯅꯤꯄꯨꯔ ꯄ꯭ꯔꯖꯥ ꯃꯌꯥꯝ ꯑꯃꯁꯤꯒ ꯊꯝꯃꯝꯕ ꯋꯥꯐꯝ, ꯑꯗꯨꯒꯩꯗꯤ ꯍꯧꯖꯤꯛ ꯍꯧꯖꯤꯛ ꯈꯠꯅ ꯆꯩꯅꯅ ꯇꯧꯅꯔꯤꯕ ꯀꯝꯃ꯭ꯌꯨꯅꯤꯇꯤ ꯑꯅꯤ, ꯃꯤꯇꯩ ꯑꯃꯁꯨꯡ ꯀꯨꯀꯤ ꯑꯅꯤꯁꯤꯒꯤ, ꯑꯩꯈꯣꯏ ꯃꯤꯇꯩꯒꯤ ꯃꯊꯛꯇꯁꯨ ꯀꯨꯀꯤꯒꯤ ꯃꯊꯛꯇꯁꯨ, ꯂꯣꯏꯅꯅ ꯃꯅꯤꯄꯨꯔ ꯄ꯭ꯔꯖꯥ ꯃꯌꯥꯝꯁꯤꯒꯤ ꯃꯊꯛꯇꯁꯨ ꯑꯃꯤꯠ ꯁꯥꯍꯅ ꯊꯝꯕꯤꯔꯝꯕ ꯋꯥꯐꯝ, ꯅꯨꯃꯤꯠ 15ꯅꯤꯒꯤ ꯃꯅꯨꯡꯗ ꯑꯩ ꯑꯃꯨꯛꯀ ꯍꯜꯂꯛꯈꯤꯅꯤ ꯍꯥꯏꯅ, ꯑꯁꯤꯒꯤ ꯋꯥꯐꯝꯁꯤꯃ ꯍꯪꯖꯒꯦ꯫ ꯉꯁꯤ ꯑꯁꯨꯛ ꯌꯧꯅ ꯑꯁꯨꯃꯥꯏꯅ ꯇꯧꯔꯤꯕ ꯊꯧꯗꯣꯛꯁꯤꯒ ꯅꯨꯃꯤꯠ 15ꯅꯤꯒꯤ ꯃꯅꯨꯡꯗ ꯑꯩ ꯑꯃꯨꯛ ꯂꯥꯛꯀꯅꯤ ꯍꯥꯏꯔꯝꯕ ꯑꯃꯤꯠ ꯁꯥꯍꯗꯣ, ꯑꯗꯨ ꯀꯗꯥꯏ ꯆꯪꯈ꯭ꯔꯦ? ꯑꯃꯤꯠ ꯁꯥꯍꯗꯣ ꯀꯗꯥꯏꯅꯣ ꯑꯝꯇ ꯎꯖꯒꯦ꯫ ꯑꯃꯤꯠ ꯁꯥꯍꯗꯣ ꯃꯅꯤꯄꯨꯔꯗ ꯂꯥꯛꯀꯅꯦꯅ ꯍꯥꯏꯔꯝꯃꯤ, ꯉꯁꯤ ꯅꯨꯃꯤꯠ 15ꯅꯤ ꯁꯨꯗ꯭ꯔꯤꯕ꯫ ꯑꯁꯤ ꯋꯥꯐꯝꯁꯤꯃ ꯊꯝꯖꯅꯤꯡꯉꯦ꯫ 1, 2, 3, 4, 5 ꯍꯥꯏꯅ ꯊꯤꯔꯛꯄꯁꯤꯒ ꯅꯨꯃꯤꯠ 15ꯅꯤ ꯁꯨꯗ꯭ꯔꯤꯕ, ꯅꯠꯇ꯭ꯔꯒꯅ ꯑꯩꯈꯣꯏ ꯃꯅꯤꯄꯨꯔꯁꯤꯒ ꯂꯩꯕ ꯃꯌꯥꯝ ꯄ꯭ꯔꯖꯥꯁꯤꯒ ꯊꯝꯕꯤꯔꯝꯕ ꯋꯥꯐꯝꯗꯣ, ꯑꯩꯈꯣꯏ ꯃꯅꯤꯄꯨꯔ ꯄ꯭ꯔꯖꯥ ꯃꯌꯥꯝꯁꯤꯕꯨ ꯅꯋꯥ ꯂꯧꯗꯦ, ꯃꯤꯇꯩ ꯃꯌꯥꯝ, ꯀꯨꯀꯤ ꯃꯌꯥꯝ, ꯂꯩꯔꯤꯕ ꯖꯥꯇꯤ ꯃꯌꯥꯝꯁꯦ ꯅꯣꯏ ꯈꯠꯅ ꯆꯩꯅꯅ ꯂꯣꯏ ꯍꯥꯠꯅꯈ꯭ꯔꯣ꯫ ꯑꯩꯈꯣꯏꯗꯤ ꯑꯩꯈꯣꯏꯒꯤ ꯚꯣꯠ ꯈꯣꯝꯒꯗꯕ ꯈꯣꯝꯒꯅꯤ, ꯑꯩꯈꯣꯏꯒꯤ ꯚꯣꯠꯅ ꯍꯦꯜꯂꯤ ꯍꯥꯏꯅ ꯑꯁꯨꯝ ꯇꯧꯅ ꯂꯩꯔꯤꯕꯁꯦ, ꯑꯁꯤꯁꯦ ꯑꯩꯈꯣꯏ ꯃꯤꯇꯩ ꯃꯌꯥꯝ, ꯑꯗꯨꯒ ꯂꯣꯏꯅ ꯂꯣꯏꯅꯅ ꯃꯅꯤꯄꯨꯔ ꯄ꯭ꯔꯖꯥ ꯃꯌꯥꯝ, ꯑꯗꯨꯒꯩꯗꯤ ꯀꯨꯀꯤ ꯃꯌꯥꯝ, ꯃꯌꯥꯝꯁꯤꯕꯨ ꯀꯩꯁꯨꯝ ꯈꯟꯗꯕ ꯍꯥꯏꯅ, ꯀꯩꯁꯨꯝ ꯈꯟꯗꯦ ꯍꯥꯏꯅ ꯈꯜꯂꯨ ꯍꯥꯏꯔꯤꯔꯥ, ꯅꯠꯇ꯭ꯔꯒꯅ ꯃꯍꯥꯛꯅ ꯃꯁꯥꯏ ꯃꯆꯤꯟꯅ ꯍꯥꯏꯔꯝꯕ ꯋꯥꯐꯝꯗꯣ ꯑꯗꯨꯗꯨꯒꯤ ꯃꯃꯜ ꯌꯥꯎꯗꯕ ꯋꯥꯍꯩꯅꯤ ꯍꯥꯏꯅ ꯈꯟꯁꯤ ꯍꯥꯏꯔꯤꯔꯥ? ꯑꯗꯣ ꯅꯨꯃꯤꯠ 15ꯅꯤꯒꯤ ꯃꯅꯨꯡꯗ ꯂꯥꯛꯀꯅꯤ ꯍꯥꯏꯕꯤꯔꯝꯕꯗꯣ ꯅꯨꯃꯤꯠ 15ꯅꯤ ꯐꯥꯗ꯭ꯔꯤꯕ? ꯑꯁꯤ ꯋꯥꯐꯝꯁꯤꯃ ꯈꯛꯀ ꯊꯝꯖꯒꯦ꯫ ꯑꯗꯨ ꯍꯥꯏꯅ ꯚꯤꯗꯤꯑꯣꯁꯦ, ꯁꯤ ꯋꯥꯐꯝ ꯑꯍꯨꯝꯁꯦ ꯊꯝꯖꯒꯦ ꯍꯥꯏꯅ ꯚꯤꯗꯤꯑꯣꯁꯦ ꯁꯦꯝꯖꯕꯅꯤ꯫ ꯑꯗꯨꯒ ꯋꯥꯐꯝꯗꯤ ꯃꯌꯥꯝ ꯑꯃ ꯍꯥꯏꯅꯕ ꯂꯩ꯫ ꯑꯩꯈꯣꯏ ꯃꯅꯤꯄꯨꯔꯗ ꯍꯧꯖꯤꯛ ꯊꯣꯛꯏꯕ ꯊꯧꯗꯣꯛꯁꯦ, ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅꯁꯨ ꯑꯁꯤꯒꯤ ꯃꯔꯝꯗ ꯋꯥ ꯍꯥꯏꯗꯔꯦ꯫ ꯑꯗꯨꯗꯒꯤꯗꯤ ꯗꯤꯐꯦꯟꯁ ꯃꯤꯅꯤꯁꯇꯔ ꯔꯥꯖꯅꯥꯊ ꯁꯤꯡꯅꯁꯨ ꯑꯁꯤꯒꯤ ꯃꯔꯝꯗ ꯌꯦꯡꯁꯤꯟꯗꯦ, ꯌꯦꯡꯁꯤꯟꯗꯕꯒ ꯆꯞ ꯃꯥꯟꯅꯔꯦ꯫ ꯀꯔꯝꯕ ꯃꯑꯣꯡꯗ ꯌꯦꯡꯁꯤꯜꯂꯤꯕ ꯃꯣꯏꯅ ꯈꯪꯈꯔꯦ꯫ ꯌꯨꯅꯤꯌꯟ ꯃꯤꯅꯤꯁꯇꯔ, ꯑꯩꯈꯣꯏꯒꯤ ꯍꯣꯝ ꯃꯤꯅꯤꯁꯇꯔ ꯑꯃꯤꯠ ꯁꯥꯍꯅꯁꯨ ꯅꯨꯃꯤꯠ 15ꯅꯤ ꯃꯅꯨꯡꯗ ꯂꯥꯛꯀꯅꯤ ꯍꯥꯏꯅ ꯑꯉꯥꯡꯁꯤꯡꯗ ꯃꯤꯊꯥꯏ ꯎꯠꯂꯝꯕꯒꯤ ꯃꯑꯣꯡꯒꯨꯝ ꯃꯌꯥꯝꯁꯤꯒ ꯑꯗꯨꯃꯥꯏꯅ ꯍꯥꯏꯔꯝꯃꯦ꯫ ꯑꯗꯣ ꯂꯥꯛꯇꯔꯦ꯫ ꯑꯗꯨꯒꯤꯗꯨꯒ ꯍꯧꯖꯤꯛ ꯍꯧꯖꯤꯛ ꯑꯋꯥ ꯑꯅꯥ ꯇꯥꯔꯤꯕ ꯃꯤꯆꯝ ꯄ꯭ꯔꯖꯥ ꯃꯌꯥꯝ ꯑꯃ, ꯃꯌꯥꯝꯁꯤꯅ ꯋꯥꯔꯤꯕꯁꯦ, ꯑꯁꯤ ꯀꯩꯁꯨꯝ ꯑꯣꯏꯅ ꯈꯟꯗꯒꯒꯤ ꯅꯨꯡꯉꯥꯏꯅ ꯂꯩꯒꯗꯕ ꯃꯣꯏ ꯃꯌꯥꯝ ꯑꯃꯅ ꯑꯁꯨꯝ ꯅꯨꯡꯉꯥꯏꯅ ꯂꯩꯊꯣꯛꯑꯦ꯫ ꯑꯁꯤ ꯋꯥꯐꯝ ꯑꯍꯨꯝꯁꯦ ꯑꯩ ꯊꯝꯖꯒꯦ꯫ ꯑꯗꯣ ꯑꯩꯒꯤ ꯚꯤꯗꯤꯑꯣꯁꯦ ꯑꯩꯅ ꯌꯧꯍꯟꯅꯤꯡꯕꯗꯤ ꯑꯩꯈꯣꯏꯒꯤ ꯄ꯭ꯔꯥꯏꯝ ꯃꯤꯅꯤꯁꯇꯔ ꯅꯔꯦꯟꯗ꯭ꯔ ꯃꯣꯗꯤ ꯃꯅꯥꯛ ꯌꯧꯅ ꯌꯧꯍꯟꯖꯅꯤꯡꯕꯅꯤ, ꯑꯃꯤꯠ ꯁꯥꯍ ꯌꯧꯅ ꯌꯧꯍꯟꯅꯤꯡꯕꯅꯤ, ꯑꯗꯨꯗꯒꯤꯗꯤ ꯑꯩꯈꯣꯏꯒꯤ ꯔꯥꯖꯅꯥꯊ ꯁꯤꯡ ꯌꯧꯅꯁꯨ ꯌꯧꯍꯟꯖꯅꯤꯡꯕꯅꯤ꯫ ꯂꯣꯏꯅ ꯂꯣꯏꯅꯅ ꯄꯥꯕꯨꯡ ꯕꯤꯔꯦꯟꯗ ꯑꯩꯅ ꯍꯥꯏꯖꯒꯗꯕ ꯋꯥꯐꯝꯗꯤ, ꯑꯩꯈꯣꯏꯒꯤ ꯃꯅꯤꯄꯨꯔꯗ ꯊꯣꯛꯏꯕ ꯊꯧꯗꯣꯛꯁꯤꯒ ꯀꯠꯊꯣꯛꯈꯤꯕ ꯑꯊꯧꯕ ꯃꯌꯥꯝꯕꯨ ꯃꯇꯝ ꯈꯨꯗꯤꯡꯃꯛꯇ ꯅꯤꯡꯁꯤꯡ ꯊꯧꯔꯝ ꯑꯣꯏꯅ ꯊꯝꯕꯤꯒꯗ꯭ꯔꯥ, ꯀꯃꯥꯏ ꯊꯝꯒꯗꯕ, ꯑꯗꯨ ꯈꯟꯅ ꯅꯩꯅꯕꯤꯔꯒ ꯑꯩꯈꯣꯏꯒꯤ ꯑꯊꯧꯕ ꯏꯕꯨꯡ ꯏꯄ꯭ꯋꯥ, ꯏꯆꯤꯟ ꯏꯅꯥꯎ ꯃꯌꯥꯝꯁꯤꯡꯗꯣ ꯃꯌꯥꯝꯕꯨ ꯀꯥꯎꯗꯅꯕ ꯍꯥꯏꯅ ꯀꯔꯝꯕ ꯃꯑꯣꯡꯗ ꯇꯧꯔꯒ ꯐꯒꯅꯤ, ꯑꯁꯤ ꯋꯥꯐꯝꯁꯤꯃ ꯊꯝꯖꯒꯦ ꯍꯥꯏꯅ ꯑꯩꯅ ꯑꯁꯤ ꯚꯤꯗꯤꯑꯣꯁꯦ ꯁꯦꯝꯖꯕꯅꯤ꯫ ꯄꯥꯕꯨꯡ ꯕꯤꯔꯦꯟꯒꯤ ꯃꯐꯝꯗꯁꯨ ꯑꯁꯤ ꯋꯥꯍꯩꯁꯦ, ꯑꯁꯤ ꯋꯥꯐꯝꯁꯦ ꯊꯝꯖꯕꯅꯤ꯫ ꯑꯗꯣ ꯀꯪꯂꯩꯄꯥꯛꯀꯤ ꯏꯆꯤꯟ ꯏꯅꯥꯎ ꯃꯌꯥꯝ, ꯑꯗꯨꯗꯒꯤꯗꯤ ꯃꯄꯥꯟꯗ ꯂꯩꯔꯤꯕ ꯏꯆꯤꯟ ꯏꯅꯥꯎ ꯃꯌꯥꯝ, ꯐꯣꯔꯦꯟ ꯂꯣꯝꯗ ꯂꯩꯔꯤꯕ, ꯑꯗꯨꯗꯒꯤꯗꯤ ꯑꯩꯈꯣꯏ ꯑꯁꯥꯝ ꯃꯥꯏꯀꯩꯗ ꯂꯩꯔꯤꯕ, ꯍꯣꯖꯥꯏ ꯃꯥꯏꯀꯩꯗ ꯂꯩꯔꯤꯕ ꯃꯌꯥꯝ ꯑꯃ ꯂꯩꯔꯤꯕ, ꯃꯐꯝ ꯈꯨꯗꯤꯡꯃꯛꯇ ꯂꯩꯕ ꯏꯆꯤꯟ ꯏꯅꯥꯎ ꯃꯌꯥꯝꯅꯁꯨ ꯑꯩꯒꯤ ꯚꯤꯗꯤꯑꯣꯁꯦ ꯌꯦꯡꯉꯒꯗꯤ ꯑꯁꯨꯝ ꯀꯃꯦꯟ ꯇꯧꯕꯤꯔꯛꯎ꯫ ꯑꯩꯅ ꯑꯩꯒꯤ ꯊꯃꯣꯏꯒꯤ ꯑꯣꯏꯕ ꯋꯥꯐꯝ ꯃꯌꯥꯝꯒꯤ ꯃꯐꯝꯗ ꯊꯝꯖꯕꯅꯤ꯫ ꯑꯗꯣ ꯃꯌꯥꯝꯅ ꯑꯆꯨꯝꯕ ꯃꯑꯣꯡꯗ ꯇꯧꯔꯒ ꯐꯩ ꯐꯠꯇꯦ, ꯑꯩꯅ ꯍꯥꯏꯔꯤꯕꯁꯦ ꯂꯥꯜꯂꯕꯒꯁꯨ ꯂꯥꯜꯂꯦꯅ ꯍꯥꯏꯕꯤꯔꯛꯎ꯫ ꯑꯩꯅ ꯃꯌꯥꯝꯗꯨꯕꯨ, ꯏꯆꯤꯟ ꯏꯅꯥꯎ ꯃꯌꯥꯝ, ꯑꯊꯧꯕ ꯃꯌꯥꯝꯁꯤꯡꯗꯣ ꯃꯇꯝ ꯈꯨꯗꯤꯡꯃꯛ ꯅꯤꯡꯁꯤꯡꯅꯕ, ꯀꯥꯎꯕꯤꯗꯅꯕ ꯍꯥꯏꯅ ꯑꯩ ꯚꯤꯗꯤꯑꯣꯁꯦ ꯁꯦꯝꯖꯕꯅꯤ꯫ ꯑꯗꯣ ꯉꯁꯤꯒꯤꯗꯤ ꯃꯇꯥꯡꯁꯤꯒ ꯂꯣꯏꯁꯤꯟꯖꯔꯒꯦ꯫ ꯑꯩꯈꯣꯏ ꯏꯆꯤꯟ ꯏꯅꯥꯎ ꯃꯌꯥꯝꯅ ꯚꯤꯗꯤꯑꯣꯁꯦ ꯌꯦꯡꯕꯤꯔꯒ ꯁꯣꯏꯗꯅ ꯀꯃꯦꯟ ꯇꯧꯕꯤꯔꯛꯀꯅꯤ ꯍꯥꯏꯅ ꯑꯩ ꯈꯟꯖꯩ꯫ ꯀꯃꯦꯟ ꯇꯧꯕꯤꯔꯛꯑꯣ꯫ ꯃꯈꯥ ꯇꯥꯕ ꯚꯤꯗꯤꯑꯣꯗꯣ ꯑꯃꯨꯛ ꯑꯩ ꯁꯦꯝꯖꯒꯦ꯫ ꯏꯆꯤꯟ ꯏꯅꯥꯎ ꯃꯌꯥꯝ, ꯃꯇꯥꯡꯁꯤꯒ ꯂꯣꯏꯁꯤꯟꯖꯔꯒꯦ꯫